ꯑꯥꯀꯥꯁꯕꯥꯅꯤ ꯏꯝꯐꯥꯜ, ꯂꯥꯟꯊꯣꯛꯆꯔꯤ ꯄꯥꯎꯒꯤ ꯁꯛꯇꯝ꯫ ꯁꯛꯇꯝ ꯑꯁꯤꯗ ꯃꯅꯤꯄꯨꯔꯒꯤ ꯔꯥꯖ꯭ꯌ ꯁꯚꯥ ꯁꯤꯠꯀꯤ ꯃꯤꯈꯜ, ꯃꯅꯤꯄꯨꯔꯗ ꯁꯦꯀ꯭ꯌꯨꯂꯔ ꯄ꯭ꯔꯣꯒ꯭ꯔꯦꯁꯤꯚ ꯐ꯭ꯔꯟꯠꯀꯤ ꯔꯥꯖꯅꯤꯇꯤꯒꯤ ꯄꯣꯔꯝ, One Nation One Ration Card ꯃꯅꯤꯄꯨꯔꯗ ꯍꯧꯗꯣꯛꯈꯤꯕ ꯑꯃꯁꯨꯡ ꯀꯨꯝꯁꯤ ꯆꯍꯤꯒꯤ ꯍꯥꯏ ꯁ꯭ꯀꯨꯜ ꯂꯤꯚꯤꯡ ꯁꯔꯇꯤꯐꯤꯀꯦꯠ ꯑꯦꯛꯖꯥꯃꯤꯅꯦꯁꯟꯒꯤ ꯐꯣꯜ ꯂꯥꯎꯊꯣꯛꯄ꯫ ꯃꯅꯤꯄꯨꯔꯒꯤ ꯑꯃꯠꯇ ꯉꯥꯏꯔꯕ ꯔꯥꯖ꯭ꯌ ꯁꯚꯥ ꯁꯤꯠꯀꯤ ꯃꯤꯈꯜ ꯏꯔꯥꯏ ꯅꯨꯃꯤꯠꯇ ꯃꯅꯤꯄꯨꯔ ꯕꯤꯙꯥꯟ ꯁꯚꯥꯒꯤ ꯀꯃꯤꯇꯤ ꯔꯨꯝꯗ ꯄꯥꯡꯊꯣꯛꯈꯤ꯫ ꯃꯤꯈꯜ ꯑꯗꯨꯗ BJPꯒꯤ ꯃꯤꯔꯦꯞ ꯂꯩꯁꯦꯝꯕ ꯁꯅꯥꯖꯥꯎꯕꯅ ꯚꯣꯠ ꯃꯁꯤꯡ 28 ꯐꯪꯗꯨꯅ ꯃꯥꯏ ꯄꯥꯛꯈꯤ꯫ ꯃꯍꯥꯛꯀꯤ ꯂꯝꯕꯥ ꯀꯣꯡꯒ꯭ꯔꯦꯁ ꯃꯤꯔꯦꯞ ꯇꯣꯡꯕ꯭ꯔꯝ ꯃꯪꯒꯤ ꯕꯥꯕꯨꯅ ꯚꯣꯠ 24 ꯐꯪꯈꯤ꯫ ꯃꯤꯈꯜꯗ ꯃꯥꯏ ꯄꯥꯛꯂꯕ ꯂꯩꯁꯦꯝꯕ ꯁꯅꯥꯖꯥꯎꯕꯅ ꯅꯨꯃꯤꯠꯇꯨꯗ ꯑꯁꯨꯝꯅ ꯐꯣꯡꯗꯣꯛꯈꯤ꯫ ꯑꯩꯒꯤꯗꯤ ꯌꯥꯝꯅ ꯅꯨꯡꯉꯥꯏꯕ ꯃꯤꯀꯨꯞ ꯍꯥꯏꯕ ꯇꯥꯔꯦ꯫ ꯃꯔꯝꯗꯤ ꯀꯩꯅꯣꯗ, ꯑꯩꯅ ꯉꯁꯤꯗꯒꯤ ꯆꯍꯤ 25ꯃꯨꯛ ꯑꯩꯅ ꯂꯩꯕꯥꯛꯁꯤꯒꯤꯅꯦꯅ ꯆꯤꯡ ꯇꯝꯒꯤ ꯑꯩꯅ ꯑꯉꯝꯕ ꯈꯔ ꯆꯦꯟꯖꯩ꯫ ꯑꯗꯨꯕꯨ ꯆꯦꯜꯂꯒꯁꯨ ꯑꯩꯁꯦ ꯊꯣꯏꯗꯣꯛꯅ ꯑꯩꯉꯣꯟꯗ ꯄꯋꯥꯔ ꯂꯩꯇꯕ, ꯑꯗꯨꯒ ꯁꯦꯟ ꯊꯨꯝꯒꯤ ꯐꯤꯕꯝ ꯋꯥꯕꯅꯤꯅ ꯑꯩ ꯀꯩꯁꯨ ꯂꯩꯕꯥꯛ ꯃꯤꯌꯥꯝꯒꯤꯗꯃꯛꯇꯗꯤ ꯑꯩ ꯃꯁꯛ ꯊꯣꯛꯄ ꯊꯕꯛ ꯇꯧꯕ ꯉꯝꯈꯤꯗꯦ꯫ ꯑꯗꯨꯅ ꯍꯟꯗꯛꯀꯤ ꯁꯤꯒꯨꯝꯕ ꯁꯦꯟꯇꯔꯒꯤ ꯂꯤꯗꯔꯁꯤꯡ, ꯑꯗꯒꯤ ꯁ꯭ꯇꯦꯠꯀꯤ ꯑꯩꯈꯣꯏꯒꯤ ꯂꯤꯗꯔꯁꯤꯡ, ꯃꯔꯨꯑꯣꯏꯅ ꯑꯣꯅꯔꯦꯕꯜ ꯆꯤꯐ ꯃꯤꯅꯤꯁꯇꯔ ꯁ꯭ꯔꯤ ꯑꯦꯟ ꯕꯤꯔꯦꯟ, ꯃꯥꯒꯤ ꯀꯥꯎꯟꯁꯤꯜ ꯑꯣꯐ ꯃꯤꯅꯤꯁꯇꯔꯁꯤꯡ, ꯑꯗꯒꯤ ꯃꯥꯒꯤ ꯑꯣꯅꯔꯦꯕꯜ ꯃꯤꯅꯤꯁꯇꯔꯁꯤꯡ, ꯂꯣꯏꯅꯅ MLAꯁꯤꯡ, ꯑꯗꯒꯤ ꯑꯩꯈꯣꯏꯒꯤ ꯑꯇꯣꯞꯄ NPFꯀꯤ ꯂꯤꯗꯔꯁꯤꯡ, ꯑꯗꯒꯤ ꯄꯥꯔꯇꯤꯒꯤ ꯑꯩꯈꯣꯏꯒꯤ ꯄ꯭ꯔꯁꯤꯗꯦꯟꯠꯅꯆꯤꯡꯕ ꯃꯌꯥꯝ ꯄꯨꯝꯅꯃꯛꯀꯤ, ꯁꯝꯅ ꯍꯥꯏꯔꯕꯗ ꯑꯩꯈꯣꯏꯒꯤ ꯃꯣꯏꯒꯤ ꯀꯥꯔꯌꯀꯔꯇꯥ ꯄꯨꯝꯅꯃꯛꯀꯤ ꯃꯄꯥꯟꯗꯒꯤ ꯁꯨꯃꯥꯏꯅ ꯑꯩꯅ ꯃꯥꯏ ꯄꯥꯛꯄ ꯐꯪꯖꯕꯁꯦ, ꯑꯩꯅ ꯃꯇꯝ ꯁꯥꯡꯅ ꯇꯧꯕ ꯉꯝꯃꯛꯇꯕ ꯃꯌꯥꯝꯗꯣ ꯑꯩ ꯍꯟꯗꯛꯇꯤ ꯇꯧꯕ ꯉꯝꯒꯗ꯭ꯔꯥ ꯍꯥꯏꯕꯒꯤ ꯑꯆꯦꯠꯄ ꯊꯥꯖꯕꯗꯨꯗ ꯑꯩ ꯌꯥꯝ ꯅꯨꯡꯉꯥꯏꯕ ꯑꯃꯁꯨꯡ ꯍꯔꯥꯎꯕꯗꯣ ꯑꯩ ꯐꯥꯎꯖꯩ꯫ ꯑꯩꯅ ꯆꯍꯤ 25ꯁꯤꯗ ꯑꯩꯅ ꯇꯧꯅꯤꯡꯕ ꯃꯌꯥꯝ ꯑꯃ ꯂꯩꯌꯦ, ꯆꯤꯡ ꯑꯃꯁꯨꯡ ꯇꯝꯒꯤ꯫ ꯃꯗꯨꯒꯤ ꯃꯅꯨꯡꯗꯒꯤ ꯑꯩ ꯀꯔꯝꯕꯅ ꯍꯥꯟꯅ ꯄꯥꯏꯈꯠꯁꯤꯒꯦ ꯍꯥꯏꯕꯗꯨ ꯑꯩ ꯈꯤꯇꯪ ꯈꯜꯂꯒ ꯇꯧꯖꯩ꯫ ꯁ꯭ꯔꯤ ꯂꯩꯁꯦꯝꯕ ꯁꯅꯥꯖꯥꯎꯕꯕꯨ ꯇꯔꯥꯝꯅ ꯑꯣꯛꯂꯗꯨꯅ ꯃꯨꯈ꯭ꯌ ꯃꯟꯇ꯭ꯔꯤ ꯅꯣꯡꯊꯣꯝꯕꯝ ꯕꯤꯔꯦꯟ꯫ I would like to thank the people of the state for their kind cooperation and the support to the government. And I would like to thank all the members who voted for the BJP. It is a win-win situation, I will say, because there is no defeat and the loss, but it is a greatest achievement of the people of the state, and we are contributing our Maharaja, the titular king, as a Rajya Sabha member, as a team of the Honorable Prime Minister Narendra Modi ji and the Home Minister Amit Shah ji. The result itself shows that the BJP-led government in favor of the titular king, we are getting 28 out of 52. It clearly shows we have enough strength of majority. ꯔꯥꯖ꯭ꯌꯒꯤ BJPꯒꯤ ꯆꯨꯡꯁꯤꯟꯅꯕ ꯁꯔꯀꯥꯔꯗ ꯌꯥꯎꯔꯝꯕ NPPꯒꯤ MLA ꯃꯔꯤ, BJPꯒꯤ ꯑꯍꯨꯝ, ꯇ꯭ꯔꯤꯅꯥꯃꯨꯜ ꯀꯣꯡꯒ꯭ꯔꯦꯁ ꯑꯃꯁꯨꯡ ꯏꯟꯗꯤꯄꯦꯟꯗꯦꯟꯠꯀꯤ MLA ꯑꯃꯃꯝ, ꯄꯨꯟꯅ MLA ꯃꯥꯄꯟ ꯁꯔꯀꯥꯔ ꯑꯁꯤꯕꯨ ꯁꯧꯒꯠꯄ ꯇꯣꯛꯂꯦ ꯍꯥꯏꯅ ꯌꯨꯝꯁꯀꯩꯁ ꯅꯨꯃꯤꯠꯇ ꯂꯥꯎꯊꯣꯛꯈꯤ꯫ MLA ꯃꯥꯄꯟ ꯑꯁꯤꯅ ꯀꯣꯡꯒ꯭ꯔꯦꯁꯅ ꯂꯨꯆꯤꯡꯕ ꯁꯦꯀ꯭ꯌꯨꯂꯔ ꯄ꯭ꯔꯣꯒ꯭ꯔꯦꯁꯤꯚ ꯐ꯭ꯔꯟꯠꯇ ꯌꯥꯎꯁꯤꯟꯗꯨꯅ ꯔꯥꯖ꯭ꯌ ꯑꯁꯤꯗ ꯔꯥꯖꯅꯤꯇꯤꯒꯤ ꯑꯍꯣꯡꯕ ꯑꯃ ꯂꯥꯛꯄ ꯍꯧꯈꯤ꯫ ꯀꯣꯡꯒ꯭ꯔꯦꯁ ꯂꯦꯖꯤꯁꯂꯦꯆꯔ ꯄꯥꯔꯇꯤ, CLPꯒꯤ ꯂꯨꯆꯤꯡꯕ ꯍꯥꯟꯅꯒꯤ ꯃꯨꯈ꯭ꯌ ꯃꯟꯇ꯭ꯔꯤ ꯑꯣꯀ꯭ꯔꯝ ꯏꯕꯣꯕꯤ ꯁꯤꯡꯅ ꯅꯧꯅ ꯆꯪꯂꯛꯂꯕ MLAꯁꯤꯡ ꯑꯗꯨꯕꯨ ꯇꯔꯥꯝꯅ ꯑꯣꯛꯂꯗꯨꯅ ꯑꯁꯨꯝꯅ ꯐꯣꯡꯗꯣꯛꯈꯤ꯫ ꯁ꯭ꯇꯦꯠ ꯒꯚꯔꯟꯃꯦꯟꯠꯁꯤꯗꯒꯤ ꯀꯣꯂꯤꯁꯟ ꯄꯥꯔꯠꯅꯔ ꯑꯣꯏꯔꯤꯕ NPPꯒꯤ ꯑꯣꯅꯔꯦꯕꯜ ꯃꯤꯅꯤꯁꯇꯔ ꯃꯔꯤ, ꯏꯟꯀ꯭ꯂꯨꯗꯤꯡ ꯗꯤꯄꯨꯇꯤ CM ꯌꯥꯎꯅ ꯄꯥꯜꯂꯤꯕ ꯁꯔꯀꯥꯔꯁꯤꯗꯒꯤ ꯊꯥꯖꯕ ꯂꯩꯔꯛꯇꯕ ꯍꯥꯏꯕ ꯇꯥꯔꯦ, ꯑꯁꯥ ꯇꯧꯅꯤꯡꯉꯥꯏ ꯂꯩꯔꯛꯇꯕ꯫ ꯑꯗꯨꯅ ꯃꯈꯣꯏ ꯋꯤꯗ꯭ꯔꯣ ꯇꯧꯔꯦ꯫ ꯑꯗꯨꯒ ꯀꯣꯡꯒ꯭ꯔꯦꯁ ꯂꯦꯗ ꯒꯚꯔꯟꯃꯦꯟꯠ ꯑꯃ ꯁꯦꯝꯅꯅꯕ ꯍꯥꯏꯗꯅ ꯑꯩꯈꯣꯏ ꯄꯨꯟꯅ ꯖꯣꯏꯟꯠꯂꯤ ꯆꯠꯃꯤꯟꯅꯅꯕꯅ ꯑꯩꯈꯣꯏ ꯇꯧꯔꯤ꯫ ꯑꯗꯨꯒꯤ ꯃꯊꯛꯇ BJPꯒꯤ ꯑꯣꯅꯔꯦꯕꯜ MLA ꯑꯍꯨꯝ ꯑꯃꯁꯨ ꯃꯈꯣꯏꯒꯤ ꯀꯣꯟꯁꯇꯤꯇ꯭ꯋꯦꯟꯁꯤꯒꯤ MLAꯁꯤꯞꯇꯒꯤ ꯃꯈꯣꯏ ꯔꯤꯖꯥꯏꯟ ꯇꯧꯈ꯭ꯔꯦ꯫ ꯑꯗꯨꯒ BJPꯒꯤ ꯄ꯭ꯔꯥꯏꯃꯥꯔꯤ ꯃꯦꯝꯕꯔꯁꯤꯞꯇꯒꯤ ꯃꯣꯏ ꯔꯤꯖꯥꯏꯟ ꯇꯧꯔꯒ ꯀꯣꯡꯒ꯭ꯔꯦꯁ ꯄꯥꯔꯇꯤꯕꯨ ꯊꯥꯖꯕꯤꯗꯨꯅ, ꯃꯦꯗꯥꯝ ꯁꯣꯅꯤꯌꯥ ꯒꯥꯟꯙꯤꯒꯤ ꯂꯤꯗꯔꯁꯤꯞꯄꯨ ꯊꯥꯖꯕꯤꯗꯨꯅ ꯀꯣꯡꯒ꯭ꯔꯦꯁ ꯄꯥꯔꯇꯤꯗ ꯍꯥꯏ ꯀꯃꯥꯟꯒꯤ ꯑꯦꯄ꯭ꯔꯨꯚꯦꯜ ꯂꯧꯔꯒ ꯍꯧꯖꯤꯛ ꯐꯣꯔꯃꯦꯜꯂꯤ ꯀꯣꯡꯒ꯭ꯔꯦꯁꯇ ꯖꯣꯏꯟ ꯇꯧꯔꯦ꯫ ꯀꯣꯡꯒ꯭ꯔꯦꯁ ꯄꯥꯔꯇꯤꯒ ꯈꯨꯠꯁꯝꯅꯔꯒ ꯑꯅꯧꯕ ꯃꯅꯤꯄꯨꯔ ꯑꯃ ꯂꯥꯛꯅꯅꯕ, ꯑꯅꯧꯕ ꯒꯚꯔꯟꯃꯦꯟꯠ ꯑꯃ ꯁꯦꯝꯕ ꯌꯥꯅꯅꯕ ꯑꯩꯈꯣꯏ ꯀꯣꯡꯒ꯭ꯔꯦꯁ ꯄꯥꯔꯇꯤꯁꯦ ꯑꯃꯨꯛꯀ ꯍꯟꯅ ꯃꯅꯤꯄꯨꯔꯒꯤ ꯄ꯭ꯔꯖꯥꯁꯤꯡꯒꯤ ꯁꯦꯕꯥ ꯇꯧꯕ ꯁꯨꯡꯁꯣꯏ ꯁꯣꯏꯗꯅ ꯑꯩꯈꯣꯏ ꯐꯪꯉꯛꯀꯅꯤ ꯍꯥꯏꯕꯁꯤ ꯑꯆꯧꯕ ꯊꯥꯖꯕꯅꯤ꯫ BJPꯅ ꯂꯨꯆꯤꯡꯕ ꯀꯦꯟꯗ꯭ꯔ ꯁꯔꯀꯥꯔꯅ ꯂꯩꯕꯥꯛ ꯑꯁꯤꯒꯤ ꯃꯐꯝ ꯁꯤꯟꯕ ꯊꯨꯡꯅ ꯆꯠꯅꯅꯕ ꯄꯥꯏꯈꯠꯈꯤꯕ One Nation One Ration Card ꯃꯅꯤꯄꯨꯔꯗꯁꯨ ꯍꯧꯈꯤꯕ ꯅꯤꯡꯊꯧꯀꯥꯕ ꯅꯨꯃꯤꯠꯇꯒꯤ ꯆꯠꯅꯕ ꯍꯧꯈ꯭ꯔꯦ꯫ ꯔꯥꯖ꯭ꯌꯒꯤ Consumer Affairs, Food and Public Distribution ꯃꯟꯇ꯭ꯔꯤ ꯀꯔꯥꯝ ꯁ꯭ꯌꯥꯝꯅ ꯊꯧꯁꯤꯜ ꯑꯁꯤ ꯔꯥꯖ꯭ꯌ ꯑꯁꯤꯗ ꯅꯨꯃꯤꯠꯇꯨꯗ ꯍꯧꯗꯣꯛꯈꯤ꯫ ꯏꯝꯐꯥꯜꯒꯤ ꯋꯥꯍꯦꯡꯕꯝ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈꯤꯕ ꯍꯧꯗꯣꯛꯄꯒꯤ ꯊꯧꯔꯝꯗ ꯁ꯭ꯔꯤ ꯁ꯭ꯌꯥꯝꯅ ꯀꯥꯔꯗ ꯑꯁꯤ ꯄꯥꯏꯔꯕ ꯃꯤꯑꯣꯏ ꯑꯃꯅ ꯂꯩꯕꯥꯛ ꯑꯁꯤꯒꯤ ꯃꯐꯝ ꯑꯃꯗꯒꯤ ꯍꯦꯛꯇ PDSꯀꯤ ꯄꯣꯠꯂꯝꯁꯤꯡ ꯂꯧꯕ ꯌꯥꯒꯅꯤ ꯍꯥꯏꯅ ꯐꯣꯡꯗꯣꯛꯈꯤ꯫ ꯉꯁꯤ ꯍꯧꯗꯣꯛꯂꯤꯕ ꯁ꯭ꯀꯤꯝꯁꯤ ꯍꯧꯈꯤꯕ 2019ꯒꯤ ꯑꯥꯒꯁꯀꯤ ꯇꯥꯡ 9ꯗ ꯑꯣꯅꯔꯦꯕꯜ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯖꯤꯒꯤ ꯃꯈꯥꯗ ꯀ꯭ꯂꯁꯇꯔ 1, 2ꯅ ꯊꯣꯛꯑꯒ ꯍꯧꯖꯤꯛ ꯃꯅꯤꯄꯨꯔꯅ ꯃꯔꯤꯁꯨꯕ ꯑꯣꯏꯕ꯫ ꯃꯁꯤꯗ ꯅꯞꯁꯥꯒꯤ ꯀꯥꯔꯗ ꯍꯣꯜꯗꯔ 80 ꯀ꯭ꯔꯣꯔꯁ ꯂꯩꯕꯁꯤꯒꯤ ꯃꯅꯨꯡꯗ 60 ꯀ꯭ꯔꯣꯔꯗꯤ ꯑꯁꯤꯒꯤ ꯈꯨꯗꯣꯡꯆꯥꯕꯁꯤ ꯐꯪꯒꯗꯕ꯫ ꯑꯦꯅꯤ ꯚꯥꯔꯠꯀꯤ ꯅꯥꯒꯔꯤꯛ ꯑꯃꯅ ꯅꯞꯁꯥꯒꯤ ꯀꯥꯔꯗꯁꯤ ꯄꯥꯏꯔꯒ ꯑꯦꯅꯤꯋꯦꯌꯔꯗ ꯂꯩꯕ ꯀꯥꯟꯗ ꯃꯥꯒꯤ ꯔꯦꯁꯟ ꯐꯪꯐꯝ ꯊꯣꯛꯄ ꯑꯗꯨ ꯑꯥꯙꯥꯔꯒ ꯂꯣꯏꯅꯅ ꯀꯥꯔꯗꯁꯤꯒꯤ ꯁꯤꯁꯇꯦꯝꯗꯒꯤ ꯑꯗꯨꯃꯛ ꯆꯦꯡ ꯆꯥꯛ ꯃꯥꯒꯤ PDSꯀꯤ ꯑꯥꯏꯇꯦꯝꯁꯤꯡꯁꯤ ꯐꯪꯒꯗꯕꯅꯤ꯫ ꯑꯗꯨꯅ ꯈ꯭ꯋꯥꯏꯗꯒꯤ ꯀꯥꯟꯅꯕ ꯁ꯭ꯀꯤꯝꯅꯤ ꯍꯥꯏꯅ ꯑꯩꯈꯣꯏ ꯂꯧꯖꯩ꯫ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯅ ꯂꯧꯕ ꯀꯨꯝꯁꯤ ꯆꯍꯤꯒꯤ High School Leaving Certificate Examination ꯍꯧꯈꯤꯕ ꯅꯤꯡꯊꯧꯀꯥꯕ ꯅꯨꯃꯤꯠꯇ ꯂꯥꯎꯊꯣꯛꯈꯤ꯫ ꯄꯨꯟꯅ ꯃꯍꯩꯔꯣꯏ 38,664 ꯄꯔꯤꯈ꯭ꯌꯥ ꯊꯥꯕꯒꯤ ꯃꯅꯨꯡꯗ ꯃꯍꯩꯔꯣꯏ 28,084 ꯄꯥꯁ ꯇꯧꯈꯤ꯫ ꯄꯥꯁ ꯇꯧꯕꯒꯤ ꯆꯥꯡ ꯆꯥꯗ 65.34ꯅꯤ꯫ ꯔꯥꯖ꯭ꯌꯒꯤ ꯁꯤꯛꯁꯥ ꯃꯟꯇ꯭ꯔꯤ ꯊꯣꯛꯆꯣꯝ ꯔꯥꯙꯦꯁ꯭ꯌꯥꯝꯅ ꯕꯣꯔꯗꯀꯤ ꯀꯟꯐꯔꯦꯟꯁ ꯍꯣꯜꯗ ꯄꯔꯤꯈ꯭ꯌꯥꯒꯤ ꯐꯣꯜ ꯂꯥꯎꯊꯣꯛꯂꯗꯨꯅ ꯍꯥꯏ, ꯃꯍꯩꯔꯣꯏꯁꯤꯡꯅ ꯄꯨꯟꯁꯤꯗ ꯃꯥꯏꯊꯤꯕ ꯍꯥꯏꯕ ꯑꯃ ꯂꯩꯇꯦ, ꯃꯗꯨꯗꯒꯤ ꯑꯩꯈꯣꯏꯅ ꯄꯔꯥ ꯇꯝꯒꯗꯕꯅꯤ꯫ ꯍꯥꯏꯅꯕ ꯑꯃ ꯂꯩ, ꯃꯗꯨꯗꯤ "There are no failures in life." ꯂꯥꯏꯐꯇ ꯐꯦꯜ ꯑꯣꯏꯕ ꯍꯥꯏꯕꯁꯤ ꯂꯩꯇꯦ, only lessons to be learned. ꯁꯣ ꯑꯩꯈꯣꯏ ꯁꯥꯇ꯭ꯔ ꯁꯥꯇ꯭ꯔꯤꯁꯤꯡ, ꯄꯦꯔꯦꯟꯠꯁꯤꯡ, ꯑꯣꯖꯥꯁꯤꯡꯅ ꯁꯣꯏꯈꯤꯕꯗꯨ ꯀꯔꯤꯅꯣ ꯍꯥꯏꯅ ꯌꯦꯡꯉꯒ ꯃꯊꯪꯗ ꯑꯃꯨꯛ ꯍꯟꯅ we have to bounce back again. ꯍꯟꯗꯛꯀꯤ ꯄꯔꯤꯈꯥꯁꯤ ꯄꯥꯁ ꯄꯥꯔꯁꯦꯟꯇꯦꯖ ꯍꯟꯊꯔꯛꯄꯒꯤ ꯃꯔꯝꯗꯤ ꯍꯟꯗꯛꯁꯤ ꯌꯥꯝ ꯁ꯭ꯇ꯭ꯔꯤꯛ ꯑꯣꯏꯅ ꯇꯧꯕꯅꯤꯅ, ꯔꯦꯀꯣꯔꯗ ꯑꯣꯏꯅ ꯍꯟꯗꯛꯁꯤ ꯁꯥꯇ꯭ꯔ ꯁꯥꯇ꯭ꯔꯤꯁꯤꯡ ꯑꯦꯛꯁꯄꯦꯜ ꯇꯧꯈꯤꯕ, ꯑꯟꯐꯦꯌꯔ ꯃꯤꯟꯁ ꯁꯤꯖꯤꯟꯅꯔꯝꯕꯒꯤ ꯌꯥꯝ ꯁ꯭ꯇ꯭ꯔꯤꯛ ꯑꯣꯏꯅ ꯇꯧꯕꯗ ꯌꯥꯝ ꯃꯁꯤꯡꯁꯤ ꯌꯥꯝ ꯌꯥꯝꯕ, 102ꯃꯨꯛ ꯑꯩꯈꯣꯏ ꯑꯦꯛꯁꯄꯦꯜ ꯇꯧꯏ꯫ ꯑꯗꯨꯒ ꯄꯔꯤꯈꯥ ꯍꯥꯏꯗꯣꯛꯄꯁꯤꯗ ꯃꯣꯏ ꯍꯦꯟ ꯔꯥꯏꯇꯤꯡ ꯃꯥꯟꯅꯔꯝꯗꯕ, ꯑꯗꯒꯤ ꯃꯃꯤꯡ ꯃꯊꯥ ꯏꯁꯤꯜꯂꯝꯕ, ꯑꯗꯨꯃꯥꯏꯅ ꯇꯧꯕꯗꯒꯤ ꯃꯔꯝ ꯑꯣꯏꯔꯒ ꯀꯦꯁ ꯃꯉꯥ ꯑꯃꯅ ꯋꯤꯠꯍꯦꯜꯗ ꯂꯩ꯫ ꯄꯔꯤꯈ꯭ꯌꯥ ꯑꯗꯨꯗ ꯃꯀꯣꯛ ꯇꯥꯈꯤꯕꯤ ꯄꯤꯇꯝꯕꯔꯥ ꯏꯪꯂꯤꯁ ꯁ꯭ꯀꯨꯜ ꯀ꯭ꯋꯥꯀꯩꯊꯦꯜꯒꯤ ꯔꯦꯁꯃꯤ ꯅꯥꯟꯗꯩꯕꯝꯅ ꯍꯥꯏ꯫ ꯑꯦꯛꯖꯥꯝꯁꯦ ꯑꯗꯨꯝ ꯅꯨꯡꯉꯥꯏꯈꯤꯕꯅꯤꯅ ꯑꯩꯁꯦ ꯇꯣꯞ 5 ꯃꯅꯨꯡꯗꯗꯤ ꯑꯗꯨꯝ ꯆꯜꯂꯛꯄ ꯌꯥꯏ ꯀꯥꯏꯅ ꯑꯩꯁꯦ ꯑꯦꯛꯁꯄꯦꯛ ꯇꯧꯖꯈꯤꯕ꯫ ꯑꯗꯨꯗ ꯈꯪꯍꯧꯗꯅ ꯁꯨꯃꯥꯏꯅ ꯇꯣꯞꯄꯔ ꯑꯣꯏꯔꯛꯄꯁꯦ ꯐꯥꯔꯁ ꯇꯥꯕꯁꯦ ꯑꯩꯉꯣꯟꯗ ꯍꯥꯏꯅꯤꯡꯉꯥꯏ ꯂꯩꯇꯅ ꯍꯔꯥꯎꯕ ꯑꯃꯁꯨ ꯐꯥꯎꯋꯦ, ꯑꯗꯨꯒ ꯊꯥꯖꯗꯕꯁꯨ ꯑꯗꯨꯝ ꯐꯥꯎꯋꯦ꯫ ꯑꯩꯁꯦ ꯏꯝꯐꯥꯜ ꯏꯁꯀꯤ ꯈꯣꯡꯃꯟ ꯖꯣꯟ 5ꯇꯒꯤꯅꯦ꯫ ꯐꯔꯗꯔ ꯁ꯭ꯇꯗꯤꯁꯦ ꯁꯥꯏꯟꯁ ꯁ꯭ꯇ꯭ꯔꯤꯝꯗ ꯇꯝꯒꯦꯅ ꯈꯟꯖꯔꯤ, ꯑꯗꯨꯒ ꯑꯩꯁꯦ ꯃꯅꯤꯄꯨꯔꯗꯗꯤ ꯑꯗꯨꯝ ꯇꯝꯅꯤ, ꯑꯗꯨ ꯁ꯭ꯀꯨꯜꯗꯨꯗꯤ ꯑꯩ ꯈꯟꯖꯗ꯭ꯔꯤ꯫ ꯀꯨꯝꯁꯤ ꯆꯍꯤꯒꯤ ꯀ꯭ꯂꯥꯁ 10 ꯄꯔꯤꯈ꯭ꯌꯥ ꯑꯁꯤꯗ ꯆꯥꯗ 72 ꯐꯪꯗꯨꯅ ꯄꯥꯁ ꯇꯧꯈꯤꯕ ꯃꯁꯥꯒꯤ ꯆꯍꯤ 12 ꯈꯛꯇ ꯉꯥꯏꯔꯤꯕ ꯆꯨꯔꯆꯥꯟꯄꯨꯔ ꯖꯤꯂꯥꯗꯒꯤ ꯃꯍꯩꯔꯣꯏ ꯑꯥꯏꯖꯥꯛ ꯄꯧꯂꯥꯂꯨꯡ ꯃꯨꯋꯥꯟ ꯋꯥꯏꯐꯩ꯫ I would like to give to the citizen of Manipur that we should never give up on ourselves. and always try time and time again. We must be willing to get our will, no matter what may happen. We must be ready to face hard times and fun times, because without hard times, there can be no fun times. So, my message to students of Manipur, my colleagues, is that we should keep trying no matter how hard it may get. ꯃꯇꯥꯡ ꯑꯁꯤꯗ ꯑꯥꯀꯥꯁꯕꯥꯅꯤ ꯏꯝꯐꯥꯜꯒꯤ ꯏ-ꯄꯥꯎ ꯀꯥꯡꯕꯨꯅ ꯄꯨꯊꯣꯛꯄ ꯆꯌꯣꯜꯒꯤ ꯄꯥꯎꯒꯤ ꯁꯛꯇꯝ ꯂꯣꯏꯖꯔꯦ꯫ ꯑꯏꯕ ꯑꯃꯁꯨꯡ ꯄꯨꯊꯣꯛꯄ ꯊꯣꯛꯆꯣꯝ ꯖꯣꯒꯦꯟꯗ꯭ꯔꯖꯤꯠ, ꯂꯤꯖꯈꯤꯕ ꯃꯥꯏꯕꯝ ꯗꯤꯖꯃꯅꯤ꯫